ꯊꯥꯎ ꯄꯥꯝꯗꯕꯈꯩꯗꯤ ꯊꯥꯎ ꯍꯥꯞꯇꯕꯤꯗ ꯑꯗꯨꯝ ꯊꯣꯡꯉꯒ ꯆꯥꯏ ꯌꯦꯡꯕꯤꯔꯤꯕ ꯃꯌꯥꯝꯕꯨ ꯑꯍꯥꯟꯕꯃꯛꯇꯗ ꯂꯤꯇꯔ ꯁꯨꯕꯥꯡꯅ ꯀꯣꯛꯅ ꯈꯨꯔꯨꯝꯖꯔꯤ ꯉꯁꯤꯗꯤ ꯌꯦꯟ ꯑꯣꯏꯅ ꯄꯨꯖꯔꯛꯑꯦ ꯌꯥꯝ ꯀꯟꯅ ꯉꯥꯡꯗꯕꯤꯗ ꯍꯧꯅ ꯇꯧꯖꯩ ꯋꯥ ꯉꯥꯡꯕꯁꯨ ꯀꯌꯥ ꯍꯩꯇꯦ ꯑꯗꯨꯗꯤ ꯍꯧꯖꯅꯕ ꯇꯧꯖꯩ ꯆꯥꯕ ꯃꯈꯣꯏ ꯌꯥꯝ ꯄꯥꯏꯈꯠꯂꯛꯑꯦ ꯃꯈꯣꯡꯒ ꯍꯦꯛꯇ ꯃꯌꯥꯝ ꯑꯩ 5K ꯌꯧꯗ꯭ꯔꯣꯕꯅꯤ ꯑꯩꯕꯨ ꯁꯞꯄꯣꯔꯠ ꯇꯧꯕꯤꯔꯤꯕ ꯃꯌꯥꯝꯕꯨ ꯀꯣꯛꯅꯅ ꯈꯨꯔꯨꯝꯖꯔꯤ ꯏꯀꯥꯏ ꯈꯨꯝꯅꯕ ꯎꯠꯆꯔꯤ ꯌꯥꯝ ꯊꯨꯅ ꯌꯧꯍꯜꯂꯁꯤ 5Kꯁꯤꯁꯨ 그러자 맞아
ꯀꯩꯝ ꯇꯧꯗꯕ꯭ꯔꯥ ꯁꯥꯟꯇꯣ ꯀꯦꯃꯦꯔꯥꯗꯣ ꯔꯤꯡ ꯂꯥꯏꯠ ꯁꯥꯟꯇꯦ ꯇꯧꯗꯕ꯭ꯔꯥ ꯌꯥꯝ ꯆꯥꯕꯁꯨ ꯂꯣꯏꯔꯃꯤꯅ ꯚꯤꯗꯤꯑꯣꯁꯦ ꯁ꯭ꯋꯥꯏ ꯂꯣꯏꯁꯤꯟꯅꯕ ꯇꯧꯔꯒꯦ ꯕꯥꯏ